Okay, once again, welcome back to my channel. ꯉꯥꯛꯇꯪ ꯉꯁꯥꯏ ꯂꯥꯏꯚ ꯉꯥꯛꯇꯪ ꯊꯥꯔꯝꯕꯅꯦ, ꯃꯤꯅꯤꯠ 10 ꯐꯥꯎ ꯐꯥꯈꯤꯗ꯭ꯔꯦ ꯍꯥꯏꯇꯥꯔꯦ꯫ ꯑꯗꯨ ꯇꯉꯥꯏ ꯐꯗꯕ ꯑꯃꯗꯒꯤ ꯂꯥꯏꯚꯇꯨ ꯂꯣꯏꯁꯤꯟꯈ꯭ꯔꯦ꯫ ꯑꯗꯣ ꯍꯧꯖꯤꯛ ꯑꯃꯨꯛ ꯃꯌꯥꯝ ꯉꯁꯥꯏ ꯃꯄꯨꯡ ꯐꯥꯈꯤꯗꯕꯁꯤꯡꯗꯣ ꯋꯥꯍꯪꯁꯨ ꯃꯌꯥꯝ ꯍꯪꯕꯤꯔꯛꯑꯝꯃꯦ꯫ ꯑꯩ ꯂꯣꯏꯅ ꯄꯥꯕꯁꯨ ꯅꯪꯈꯤꯗ꯭ꯔꯦ꯫ ꯑꯗꯨꯒ ꯍꯧꯖꯤꯛ ꯑꯣꯟꯂꯥꯏꯟ ꯂꯩꯕꯤꯕ ꯌꯥꯎꯔꯒꯗꯤ ꯀꯅꯥ ꯀꯅꯥꯅꯣ ꯊꯣꯛꯄꯤꯔꯛꯑꯣ꯫ ꯑꯗꯨꯒ ꯃꯌꯥꯝ ꯀꯔꯤ ꯀꯔꯤ ꯇꯥꯟꯅꯁꯤꯒꯦ, ꯂꯥꯏꯛ ꯅꯝꯕꯤꯔꯛꯑꯣ ꯃꯌꯥꯝ꯫ ꯑꯣꯀꯦ꯫ ꯑꯗꯨꯅ ꯁꯥꯎꯟꯁꯦ ꯇꯥꯕꯤꯕ꯭ꯔꯣ ꯃꯌꯥꯝ? ꯂꯥꯏꯚꯇ ꯑꯃꯨꯛ ꯎꯅꯗ꯭ꯔꯒꯗꯤ ꯃꯌꯥꯝꯁꯨ ꯅꯨꯡꯉꯥꯏꯇꯦꯕꯀꯣ꯫ ꯑꯗꯨꯅ ꯊꯦꯡꯗꯤ ꯊꯦꯡꯉꯦ, ꯑꯣꯜꯃꯣꯁ ꯄꯨꯡ 10 ꯍꯦꯟꯈ꯭ꯔꯦ ꯍꯧꯖꯤꯛꯁꯦ꯫ ꯄꯨꯡ 10 ꯍꯦꯜꯂꯕ ꯃꯇꯝꯁꯤꯗ ꯂꯥꯏꯚꯇ ꯁꯨꯝ ꯑꯩꯈꯣꯏ ꯉꯥꯏꯍꯥꯛꯇꯪ, ꯑꯍꯥꯟꯕ ꯂꯥꯏꯛ ꯅꯝꯕꯤꯔꯛꯄꯁꯤ ꯀꯅꯥꯅꯣ? ꯑꯣꯀꯦ꯫ ꯃꯥꯂꯦꯝꯉꯥꯟꯕ ꯇꯥꯏ꯫ Okay, thank you so much, ꯃꯥꯂꯦꯝꯉꯥꯟꯕ꯫ ꯑꯗꯨꯅ ꯉꯁꯤꯗꯤ ꯊꯦꯡꯉꯒ ꯂꯥꯏꯚ ꯇꯧꯕꯁꯤ ꯀꯌꯥꯝ ꯅꯨꯡꯉꯥꯏꯒꯦ ꯑꯝꯇ ꯌꯦꯡꯃꯤꯟꯅꯁꯤ꯫ ꯉꯁꯥꯏꯗꯣ ꯑꯩ ꯃꯐꯝ ꯆꯥꯅ ꯂꯩꯈꯤꯗꯕꯅ ꯃꯔꯝ ꯑꯣꯏꯔꯒ ꯌꯥꯝ ꯀꯨꯏꯅ ꯉꯁꯥꯏꯒꯤ ꯑꯩꯈꯣꯏꯒꯤ ꯀꯩꯅꯣ ꯇꯧꯈꯤꯗꯕ ꯍꯥꯏꯇꯥꯔꯦ꯫ ꯂꯥꯏꯚꯁꯦ ꯊꯥꯖꯍꯧꯗꯕ ꯍꯥꯏꯇꯥꯔꯦ꯫ ꯑꯗꯨꯅ ꯃꯔꯝ ꯑꯣꯏꯔꯒ ꯁꯨꯝ ꯃꯌꯥꯝꯅꯗꯤ ꯋꯥꯍꯪ ꯌꯥꯝ ꯍꯪꯕꯤꯔꯛꯈꯤꯕ, ꯑꯗꯨꯒ ꯑꯩꯅ ꯂꯣꯏꯁꯤꯟꯕꯁꯤ ꯉꯝꯍꯧꯗꯕ, ꯄꯥꯕꯁꯨ ꯅꯪꯍꯧꯗꯕ꯫ ꯑꯗꯨꯅ ꯃꯔꯝ ꯑꯣꯏꯔꯒ ꯑꯩ ꯁꯨꯝ ꯍꯥꯏꯗꯤ ꯀꯩ ꯍꯥꯏꯅꯤ, ꯂꯥꯏꯚꯁꯤ ꯇꯨꯝꯕꯗ ꯁꯥꯃꯨꯅ ꯇꯥꯟꯗꯣꯔꯦꯗꯅ ꯑꯃꯨꯛ ꯂꯥꯏꯚꯁꯤ ꯑꯃꯨꯛ ꯍꯟꯅ ꯅꯧꯅ ꯊꯥꯖꯔꯛꯄꯅꯦ꯫ ꯉꯁꯥꯏꯁꯨ ꯊꯥꯖꯒꯦꯅ ꯍꯥꯏꯖꯔꯝꯕꯅꯦ꯫ ꯆꯥꯛꯁꯨ ꯈꯔ ꯊꯦꯡꯅ ꯆꯥꯈꯤꯔꯦ ꯉꯁꯤꯗꯤ꯫ ꯍꯧꯖꯤꯛ ꯆꯥꯛ ꯆꯥ ꯇꯣꯛꯄꯒ, ꯊꯕꯛ ꯆꯠꯂꯨꯔ ꯍꯜꯂꯛꯑꯒ ꯆꯥꯛ ꯆꯥ ꯇꯣꯛꯑꯒ, ꯑꯗꯨꯒ ꯑꯃꯨꯛ ꯂꯥꯏꯚꯁꯤ ꯊꯥꯖꯔꯛꯄꯅꯤ꯫ ꯑꯣꯀꯦ꯫ ꯑꯗꯨꯅ ꯑꯣꯀꯦ, ꯃꯌꯥꯝꯒꯤ ꯀꯃꯦꯟ ꯉꯥꯏꯖꯒꯦ꯫ ꯑꯩꯒꯤꯗꯤ, ꯑꯩꯒꯤ ꯂꯥꯏꯚꯇꯤ ꯍꯤꯔꯝ ꯑꯃꯒꯤ ꯃꯇꯥꯡꯗ ꯍꯥꯏꯖꯕꯁꯤ ꯍꯦꯛ ꯍꯥꯏꯕ ꯍꯧꯔꯀꯥꯟꯁꯤꯗ, ꯉꯁꯥꯏꯒꯤ ꯀꯃꯦꯟꯁꯤ ꯃꯊꯪ ꯃꯊꯪ ꯂꯥꯛꯄꯅꯤꯅ ꯀꯃꯦꯟꯁꯤ ꯄꯥꯗꯕꯁꯨ ꯅꯨꯡꯉꯥꯏꯇꯕꯅꯤꯅ ꯀꯃꯦꯟꯁꯤ ꯂꯣꯏ ꯄꯥꯖꯔꯛꯄ, ꯄꯥꯎꯈꯨꯝ ꯈꯨꯝꯖꯔꯛꯄ ꯇꯧꯔꯛꯄꯅꯤꯅ ꯍꯤꯔꯝ ꯑꯃꯒꯤ ꯃꯇꯥꯡꯗ ꯍꯥꯏꯅ ꯂꯩꯕꯁꯤ ꯈꯤꯇꯪ ꯅꯨꯡꯉꯥꯏꯖꯗꯦ꯫ ꯑꯗꯨꯅ ꯍꯤꯔꯝ ꯑꯃꯒꯤ ꯃꯇꯥꯡꯗ ꯍꯥꯏꯕꯁꯤꯅ ꯕ꯭ꯂꯣꯛꯇ ꯑꯗꯨꯃꯛ ꯑꯩ ꯁꯦꯝꯖꯔꯛꯀꯦ꯫ ꯃꯌꯥꯝꯅ ꯄꯥꯝꯕꯤꯕ, ꯃꯌꯥꯝꯅ ꯈꯟꯕꯤꯔꯛꯄ ꯕ꯭ꯂꯣꯛꯁꯤꯡ ꯁꯣꯏꯗꯅꯃꯛꯀꯤ ꯁꯨꯝ ꯑꯩ ꯃꯌꯥꯝꯗ ꯈꯨꯗꯣꯜ ꯇꯝꯖꯔꯛꯀꯗꯕꯅ ꯃꯔꯝ ꯑꯣꯏꯔꯒ ꯌꯦꯡꯃꯤꯟꯅꯁꯤ꯫ ꯆꯦꯅꯦꯜ ꯑꯁꯤꯅ ꯍꯣꯠꯅꯖꯔꯤꯕ ꯃꯌꯥꯝꯁꯤꯁꯨ ꯃꯌꯥꯝꯒꯤꯗꯃꯛꯇꯅꯤ ꯍꯥꯏꯕꯁꯤ ꯃꯌꯥꯝꯅꯁꯨ ꯈꯪꯕꯤꯕ, ꯃꯌꯥꯝꯅ ꯁꯞꯄꯣꯔꯠ ꯇꯧꯕꯤꯕ ꯉꯝꯈꯩ ꯂꯩꯇꯅ ꯑꯗꯨꯃꯛ ꯊꯥꯒꯠꯆꯩ ꯍꯥꯏꯇꯥꯔꯦꯀꯣ꯫ ꯑꯗꯨꯅ ꯃꯌꯥꯝ ꯌꯦꯡꯕꯗꯤ ꯌꯥꯝ ꯌꯦꯡꯕꯤꯔꯦ, ꯌꯥꯝ ꯅꯨꯡꯉꯥꯏꯖꯩ꯫ ꯀꯃꯦꯟꯗꯤ ꯑꯝꯇ ꯊꯥꯕꯤꯔꯛꯇ꯭ꯔꯦ꯫ ꯑꯩꯅ ꯉꯥꯏꯖꯕꯗꯤ ꯀꯃꯦꯟꯅꯤ꯫ ꯃꯌꯥꯝꯒꯤ ꯀꯃꯦꯟ ꯄꯥꯕ ꯌꯥꯝ ꯅꯨꯡꯉꯥꯏꯖꯩ꯫ ꯃꯥꯂꯦꯝꯉꯥꯟꯕ, once again, thank you so much. ꯀꯀꯥ, ꯈꯨꯠꯁꯥ ꯃꯉꯥꯗ ꯁꯝꯕ꯭ꯔꯨ ꯃꯉꯥ ꯊꯨꯡꯕꯁꯦ ꯀꯩꯗꯧꯒꯦ? ꯑꯗꯨꯗꯤ ꯑꯐꯕ ꯄꯣꯠꯅꯤ, ꯃꯌꯥꯝꯅ ꯉꯝꯅꯗꯕꯒꯤ ꯋꯥꯅꯤꯀꯣ꯫ ꯇꯤꯅꯥ ꯅꯥꯎꯔꯦꯝ, ꯅꯥꯎꯔꯦꯝ, welcome back to my channel. Tina, ꯍꯥꯏ ꯗꯥ, ꯑꯣꯀꯦ, ꯍꯥꯏ ꯇꯤꯅꯥ꯫ ꯑꯣꯀꯦ, ꯌꯥꯝ ꯅꯨꯡꯉꯥꯏꯖꯩ ꯃꯌꯥꯝ ꯂꯥꯛꯄ꯫ ꯑꯩꯗꯤ ꯊꯦꯡꯉꯕꯅꯤꯅ, ꯍꯥꯏꯕꯗꯤ ꯄꯨꯡ 10 ꯇꯥꯈ꯭ꯔꯕꯅꯤꯅ ꯃꯌꯥꯝꯁꯦ ꯑꯝꯇ ꯂꯥꯛꯅꯤꯡꯉꯔꯣꯏꯗ꯭ꯔꯥ ꯍꯥꯏꯅ ꯈꯜꯂꯨꯕꯅꯦ꯫ ꯑꯗꯨꯕꯨ ꯃꯌꯥꯝ ꯂꯥꯛꯄꯤꯕ ꯌꯥꯝ ꯅꯨꯡꯉꯥꯏꯖꯩ꯫ ꯑꯗꯨ ꯏꯀꯨꯏ ꯀꯨꯏꯗꯅ ꯑꯩꯒꯤ ꯒꯤꯐ ꯑꯋꯦꯒꯤ ꯂꯝꯕꯤ ꯑꯃꯁꯨ ꯂꯥꯛꯑꯅꯤ ꯍꯥꯏꯇꯥꯔꯦꯀꯣ꯫ ꯒꯤꯐ ꯑꯋꯦꯁꯤ ꯇꯣꯞ ꯇꯣꯞꯄ ꯒꯤꯐ ꯑꯃ ꯁꯨꯝ ꯑꯩ ꯇꯧꯖꯔꯛꯀꯅꯤ꯫ ꯁꯤꯗꯤ ꯑꯩꯒꯤ ꯁꯕꯁꯀ꯭ꯔꯥꯏꯕꯔꯁꯤ ꯈꯔ ꯃꯄꯨꯡ ꯐꯥꯔꯦ ꯍꯥꯏꯔ ꯀꯥꯟꯗ ꯁꯨꯝ ꯇꯧꯖꯔꯛꯀꯦ꯫ ꯀꯃꯦꯟꯗꯒꯤ ꯂꯧꯈꯠꯆꯔꯀꯥꯟꯗ ꯃꯌꯥꯝꯅ ꯇꯧꯅꯕꯒꯗꯧꯅ ꯁꯨꯝ ꯑꯩꯁꯨ ꯇꯧꯖꯔꯛꯈꯤꯒꯅꯤ꯫ ꯑꯗꯨꯒ ꯍꯦꯛ ꯅꯨꯡꯉꯥꯏꯖꯗꯕꯗꯤ ꯃꯌꯥꯝꯅ ꯈꯟꯕꯤꯔꯛꯄ ꯇꯣꯄꯤꯛꯁꯤꯡꯁꯤ ꯍꯧꯖꯤꯛꯐꯥꯎꯗ ꯑꯩꯅ ꯃꯇꯝ ꯆꯥꯅ ꯄꯨꯊꯣꯛꯆꯕ ꯉꯝꯖꯗꯕ, ꯍꯥꯏꯗꯤ ꯃꯇꯝ ꯆꯥꯅ ꯁꯦꯝꯖꯕ ꯉꯝꯖꯗꯕ ꯀꯌꯥꯁꯤꯅ ꯑꯩꯉꯣꯟꯗ ꯌꯥꯝ ꯅꯨꯡꯉꯥꯏꯖꯗꯕ ꯑꯃꯗꯤ ꯂꯩꯖꯩ ꯍꯥꯏꯇꯥꯔꯦ꯫ ꯊꯕꯛꯁꯤꯅ ꯈꯤꯇꯪ ꯑꯩꯉꯣꯟꯗ ꯆꯤꯟꯕꯅ ꯃꯔꯝ ꯑꯣꯏꯔꯒꯅꯤꯀꯣ꯫ ꯑꯣꯀꯦ, ꯔꯤꯅꯥ, welcome. Singh ꯅꯨꯄꯤꯅ ꯈ꯭ꯋꯥꯏꯗꯒꯤ ꯄꯛꯅꯕ ꯔꯥꯁꯤꯁꯦ ꯀꯔꯤ ꯑꯣꯏꯕꯒꯦ, ꯑꯃꯨꯛꯇ ꯍꯥꯏꯕꯤꯌꯨ꯫ ꯑꯣꯀꯦ, ꯑꯩ ꯔꯥꯁꯤ ꯄꯛꯅꯕꯩꯗꯣ ꯊꯝꯖꯈ꯭ꯔꯕꯅꯤꯀꯣ꯫ ꯁꯤꯡꯍꯖꯤꯠ, welcome back to my channel. ꯌꯥꯝ ꯅꯨꯡꯉꯥꯏꯖꯩ ꯁꯤꯡꯍꯖꯤꯠ ꯂꯥꯛꯄꯤꯕ꯫ 100K ꯌꯧꯔꯀꯥꯟꯗ ꯇꯧꯗꯣꯏꯔꯣ ꯏꯌꯥꯝꯕ? ꯑꯣꯀꯦ, ꯑꯩ ꯇꯧꯖꯗꯣꯏꯅꯦ꯫ 100K ꯌꯧꯔꯀꯥꯟꯁꯤꯗ ꯆꯥꯡ ꯅꯥꯏꯅ ꯑꯩꯒꯤ ꯂꯥꯏꯚꯇ ꯂꯥꯛꯄꯤꯕ ꯁꯕꯁꯀ꯭ꯔꯥꯏꯕꯔꯁꯤꯡꯁꯨ ꯑꯩ ꯒꯤꯐ ꯑꯋꯦ ꯇꯧꯖꯔꯛꯀꯅꯤ꯫ Then ꯑꯗꯨꯒ ꯑꯩꯈꯣꯏꯒꯤ ꯀꯃꯦꯟꯗꯒꯤ ꯂꯧꯈꯠꯆꯔꯀꯥꯟꯗ ꯂꯣꯇꯔꯤ ꯇꯧꯔꯒꯁꯨ ꯇꯧꯖꯒꯅꯤ꯫ Then ꯑꯗꯨꯒ ꯑꯩ ꯕ꯭ꯂꯣꯛꯁꯤ ꯆꯥꯡ ꯅꯥꯏꯅ ꯀꯃꯦꯟ ꯊꯥꯕꯤꯔꯛꯄꯁꯤꯡꯒꯤꯁꯨ ꯃꯈꯟ ꯃꯈꯟ ꯈꯔꯗꯤ ꯑꯗꯨꯝ ꯇꯧꯖꯔꯛꯑꯅꯤ ꯍꯥꯏꯇꯥꯔꯦꯀꯣ꯫ ꯑꯣꯀꯦ, ꯌꯥꯏꯐꯕꯤ ꯆꯅꯨ, ꯀꯀꯥ, ꯂꯥꯏꯕꯛꯇ ꯑꯣꯏ ꯊꯪꯕꯒꯤ ꯄꯤꯁꯨꯝ ꯃꯊꯛꯇ ꯁꯝꯕ꯭ꯔꯨ ꯊꯨꯡꯕꯁꯦ ꯐꯕ꯭ꯔꯣ? ꯀꯩꯁꯨ ꯀꯥꯏꯕ ꯂꯩꯇꯦ꯫ ꯇꯤꯅꯥ ꯅꯥꯎꯔꯦꯝ, ꯅꯥꯇꯣꯟꯒꯤ ꯍꯦꯛ ꯃꯌꯥꯏꯗ ꯁꯝꯕ꯭ꯔꯨ ꯊꯨꯡꯕꯁꯦ ꯀꯩꯗꯧꯒꯦ? ꯅꯥꯇꯣꯟ ꯃꯇꯣꯟꯗ ꯑꯣꯏꯕ꯭ꯔꯥ? ꯀꯃꯥꯏꯅ ꯇꯧꯒꯦ, ꯇꯤꯅꯥ? ꯑꯗꯨꯝꯇ ꯍꯥꯏꯕꯤꯔꯛꯑꯣ꯫ ꯃꯣꯅꯤ ꯋꯥꯛꯁ, ꯅꯨꯄꯤꯅ ꯇꯨꯂꯥ ꯑꯣꯏꯕꯁꯦ ꯀꯔꯝꯕ ꯅꯨꯄꯥꯒ ꯆꯥꯟꯅꯒꯦ? ꯑꯣꯀꯦ, ꯃꯦꯝ, just 1 second ꯀꯣ, ꯑꯩ ꯃꯤꯅꯤꯠ ꯂꯧꯒꯦ꯫ Okay, sorry for. ꯀꯣ, ꯑꯩ ꯉꯁꯥꯏ ꯀꯩꯅꯣꯗꯒꯤ ꯍꯧꯖꯔꯛꯑꯒꯦ, ꯔꯤꯅꯥꯗꯒꯤ ꯍꯧꯖꯔꯛꯑꯒꯦ ꯍꯥꯏꯕꯁꯤ, ꯔꯤꯅꯥꯒꯤꯗꯣ ꯑꯩꯈꯣꯏꯒꯤ ꯅꯨꯄꯤꯅ ꯁꯤꯡꯍ ꯑꯣꯏꯕꯗ ꯈ꯭ꯋꯥꯏꯗꯒꯤ ꯄꯛꯅꯕ ꯍꯥꯏꯕꯅꯦꯕꯀꯣ꯫ ꯅꯨꯄꯤꯅ ꯁꯤꯡꯍ ꯑꯣꯏꯕꯗ ꯈ꯭ꯋꯥꯏꯗꯒꯤ ꯄꯛꯅꯕꯁꯦ ꯑꯩ ꯑꯝꯇꯪ ꯌꯦꯡꯖꯔꯛꯈꯤꯒꯦ꯫ ꯅꯨꯄꯤꯅ ꯁꯤꯡꯍ ꯑꯣꯏꯕꯗ ꯄꯛꯅꯕꯁꯦ ꯕ꯭ꯔꯤꯁ, ꯅꯨꯄꯥꯅ ꯕ꯭ꯔꯤꯁ ꯑꯣꯏꯕ ꯌꯥꯔꯦ, ꯑꯗꯨꯒ ꯃꯤꯊꯨꯟ ꯑꯣꯏꯕ ꯌꯥꯔꯦ, ꯅꯨꯄꯥꯅ ꯃꯤꯊꯨꯟ ꯑꯣꯏꯕ ꯌꯥꯔꯦꯀꯣ꯫ Then ꯑꯗꯨꯒ ꯁꯤꯡꯍ ꯃꯁꯥꯃꯛꯁꯨ ꯌꯥꯔꯦ, ꯔꯥꯁꯤ ꯃꯥꯟꯅꯕꯗꯤ ꯌꯥꯝ ꯄꯛꯅꯩ, ꯌꯥꯝ ꯐꯩꯀꯣ꯫ ꯑꯗꯨꯒ ꯇꯨꯂꯥ ꯌꯥꯔꯦ, then ꯕ꯭ꯔꯤꯁꯤꯛ ꯌꯥꯔꯦ, ꯁꯤ ꯃꯈꯩꯁꯤ ꯌꯥꯔꯦꯀꯣ꯫ ꯑꯩꯈꯣꯏꯒꯤ ꯍꯧꯖꯤꯛꯀꯤ ꯊꯝꯕꯤꯔꯤꯕꯁꯦ ꯔꯤꯅꯥ ꯋꯥꯔꯣꯛꯄꯝꯒꯤ ꯀꯃꯦꯟꯗꯨꯅꯤ꯫ Then ꯑꯗꯨꯒ ꯌꯥꯏꯐꯕꯤ ꯆꯅꯨꯒꯤ ꯀꯀꯥ ꯂꯥꯏꯕꯛꯇ ꯁꯤꯃ ꯌꯥꯔꯦ꯫ ꯇꯤꯅꯥ ꯅꯥꯎꯔꯦꯝ, then Moni ꯋꯥꯛꯁ, ꯌꯥꯏꯐꯕꯤ ꯆꯅꯨ꯫ ꯐꯖꯅ ꯍꯥꯏꯔꯛꯇꯦ, ꯀꯩꯁꯨ ꯀꯥꯏꯕ ꯂꯩꯇꯦ, ꯂꯩꯇꯦꯗ ꯍꯥꯏꯔꯦ꯫ ꯌꯥꯏꯐꯕꯤ ꯆꯅꯨꯒꯤ ꯀꯃꯦꯟꯗꯨ ꯀꯔꯤꯅꯣ? ꯌꯥꯏꯐꯕꯤ ꯆꯅꯨ, ꯀꯀꯥ ꯂꯥꯏꯕꯛꯇ ꯑꯣꯏ ꯊꯪꯕꯒꯤ, ꯑꯣ, ꯄꯤꯁꯨꯝꯅ ꯊꯪꯉꯤ꯫ ꯊꯣꯏꯗꯣꯛꯄ ꯑꯀꯥꯏꯕ ꯂꯩꯇꯦ ꯍꯥꯏꯕꯅꯤ, ꯐꯠꯇꯕ ꯂꯩꯔꯀꯥꯟꯗ ꯑꯩ ꯁꯥꯡꯅ ꯍꯥꯏꯖꯒꯦ ꯇꯧꯕꯅꯦ, ꯑꯗꯨꯅꯅꯦꯀꯣ꯫ Then Tina ꯅꯥꯎꯔꯦꯝꯗ, ꯅꯈꯥꯡꯗꯅꯦ, ꯅꯈꯥꯡꯗꯅꯦ꯫ ꯇꯤꯅꯥ, ꯁꯨꯃꯥꯏꯅ ꯇꯧꯕꯤꯌꯣ꯫ ꯃꯑꯣꯡꯗꯣ ꯐꯣꯇꯣ ꯀꯥꯞꯄꯒ ꯑꯩ ꯋꯥꯆꯞ ꯊꯥꯕꯤꯔꯛꯑꯣ, ꯑꯗꯨ ꯌꯦꯡꯒꯦꯀꯣ꯫ ꯍꯥꯏꯗꯤ ꯍꯥꯏꯐꯝ ꯈꯪꯗ꯭ꯔꯦꯕ, ꯅꯈꯥꯡꯁꯤꯁꯨ ꯖꯒꯥ ꯈꯔ ꯂꯩꯒꯅꯤ ꯍꯥꯏꯇꯥꯔꯦ꯫ ꯂꯥꯏꯕꯛꯇꯒꯤꯅ ꯁ꯭ꯋꯥꯏ ꯅꯈꯥꯡꯁꯤ ꯐꯥꯎꯕꯁꯤ ꯃꯈꯜ ꯈꯔ ꯌꯥꯝꯅ ꯂꯩ, ꯑꯗꯨꯅꯅꯦꯀꯣ꯫ ꯃꯣꯔꯅꯤꯡ ꯋꯥꯛꯇ ꯑꯩꯒꯤꯗꯣ ꯍꯥꯏꯕꯤꯔꯛꯑꯣ꯫ ꯃꯣꯔꯅꯤꯡ ꯋꯥꯛꯀꯤꯁꯤ ꯀꯩꯅꯣ? ꯅꯨꯄꯤꯅ, ꯑꯣꯀꯦ, ꯑꯣꯀꯦ, ꯑꯣꯀꯦ꯫ ꯅꯨꯄꯤꯅ ꯇꯨꯂꯥ ꯑꯣꯏꯕꯁꯦ ꯀꯔꯝꯕ ꯅꯨꯄꯥꯒ ꯆꯥꯟꯅꯒꯦ ꯍꯥꯏꯕꯅꯤꯀꯣ꯫ ꯑꯣꯀꯦ, ꯑꯣꯀꯦ, ꯑꯩ ꯀꯥꯎꯒꯦ ꯇꯧꯋꯤꯍꯦ꯫ ꯁꯣꯔꯤ ꯐꯣꯔ ꯗꯦꯠ, ꯃꯣꯔꯅꯤꯡ ꯋꯥꯛ ꯀꯣ꯫ ꯅꯨꯄꯤꯅ ꯇꯨꯂꯥ ꯑꯣꯏꯕ ꯇꯥꯔꯒꯗꯤ, ꯅꯨꯄꯤꯅ ꯇꯨꯂꯥ ꯑꯣꯏꯕ ꯇꯥꯔꯒꯗꯤ ꯅꯨꯄꯥꯁꯦ ꯑꯩꯈꯣꯏꯒꯤ ꯀꯔꯀꯠ ꯌꯥꯔꯦꯀꯣ꯫ Then ꯑꯗꯨꯒ ꯁꯤꯡꯍ ꯌꯥꯔꯦ, ꯅꯨꯄꯥꯅ ꯁꯤꯡꯍ ꯑꯣꯏꯕ꯫ Then ꯑꯗꯨꯒ ꯇꯨꯂꯥ ꯃꯁꯥꯃꯛꯁꯨ ꯌꯥꯔꯦ꯫ Then ꯑꯗꯨꯒ ꯅꯨꯄꯥꯅ ꯙꯅꯨ ꯑꯣꯏꯕꯁꯨ ꯌꯥꯔꯦ, ꯅꯨꯄꯥꯅ ꯃꯀꯔ ꯑꯣꯏꯕꯁꯨ ꯌꯥꯔꯦ꯫ ꯍꯥꯏꯔꯤꯕꯁꯤꯡꯁꯤ ꯆꯥꯟꯅꯩ꯫ ꯕꯤꯄꯤꯟ ꯋꯥꯔꯤꯕꯝ, ꯏꯉꯦꯟ ꯄꯣꯛꯄꯁꯦ ꯀꯔꯤ ꯃꯆꯨ ꯆꯥꯟꯅꯒꯦ? ꯄꯣꯛꯄ ꯊꯥꯒꯤ ꯍꯥꯏꯕꯤꯔꯨꯔꯅꯨ, ꯑꯩꯈꯣꯏ ꯄꯣꯛꯄ ꯅꯨꯃꯤꯠꯀꯤ ꯔꯥꯁꯤꯒꯒꯤ ꯂꯩꯈꯤꯕꯅꯦ꯫ ꯑꯩ ꯕ꯭ꯂꯣꯛ ꯊꯥꯒꯠ ꯆꯠꯈ꯭ꯔꯕꯅꯦ, ꯑꯗꯨꯝꯇꯪꯗꯤ ꯑꯩꯉꯣꯟꯗ ꯕꯥꯏ ꯍꯥꯔꯠ ꯇꯧꯗ꯭ꯔꯤ꯫ ꯑꯩ ꯍꯪꯒꯠꯂ ꯌꯦꯡꯕꯤꯌꯣ꯫ ꯑꯗꯨꯗ ꯗꯥꯎꯠ ꯂꯩ ꯇꯥꯔꯒꯗꯤ ꯁꯨꯝ ꯍꯥꯏꯅꯔꯁꯦ ꯍꯥꯏꯇꯥꯔꯦꯀꯣ꯫ Then ꯑꯗꯨꯒ ꯈꯨꯗꯥꯡ ꯑꯅꯤꯗ ꯁꯝꯕ꯭ꯔꯨ ꯊꯨꯡꯕꯁꯦ ꯀꯩꯗꯧꯒꯦ? ꯅꯨꯄꯥꯅꯤ꯫ ꯈꯨꯗꯥꯡ ꯀꯗꯥꯏꯋꯥꯏ ꯖꯒꯥꯗꯅꯣ? ꯅꯈꯥꯡꯒꯤ ꯑꯀꯨꯠꯄ ꯃꯄꯥꯗꯅꯦ꯫ ꯅꯈꯥꯡꯒꯤ ꯑꯀꯨꯠꯄ ꯃꯄꯥꯗꯅꯦ꯫ ꯁꯝꯕ꯭ꯔꯨꯁꯦ, ꯇꯤꯅꯥꯁꯤꯅꯦ ꯑꯩꯅ ꯍꯥꯏꯗꯤ, ꯑꯩꯅ ꯐꯣꯇꯣ ꯀꯥꯞꯄꯛꯑꯣ ꯍꯥꯏꯗꯤ, ꯁꯝꯕ꯭ꯔꯨꯗ ꯃꯈꯜ ꯑꯍꯨꯝ ꯊꯣꯛꯅ ꯂꯩꯒꯅꯦꯕ, ꯅꯈꯥꯡꯗ ꯊꯨꯡꯕꯁꯤꯀꯣ꯫ ꯁꯝꯕ꯭ꯔꯨꯗ ꯃꯈꯜ ꯑꯍꯨꯝ ꯊꯣꯛꯅ ꯂꯩꯕꯁꯤꯗ ꯄꯥꯛꯅ ꯂꯩꯕ ꯑꯃ, ꯄꯥꯛꯊꯣꯛꯑ ꯂꯩꯕ ꯑꯃ, ꯑꯗꯨꯒ ꯑꯩꯈꯣꯏꯒꯤ ꯃꯇꯨꯝ ꯇꯥꯁꯤꯜꯂꯒ ꯂꯩꯕ ꯑꯃ, ꯆꯣꯡꯊꯣꯛꯑꯒ ꯂꯩꯕ ꯑꯃ, ꯁꯨꯃꯥꯏꯅ ꯈꯥꯏꯗꯣꯛꯑꯦ ꯇꯥꯔꯦ꯫ ꯑꯗꯨꯒꯤ ꯃꯇꯨꯡ ꯏꯟꯅ ꯐꯣꯜꯗꯣ ꯂꯩꯕꯅꯦ, ꯑꯗꯨꯅꯅꯦ ꯑꯩꯅ ꯍꯥꯏꯁꯤꯀꯣ꯫ ꯑꯣꯀꯦ, then ꯃꯌꯥꯝ ꯀꯃꯦꯟ ꯉꯥꯏꯖꯒꯦ꯫ ꯑꯗꯨꯅ ꯅꯨꯡꯁꯤꯕꯤꯗꯨꯅ ꯍꯧꯖꯤꯛ ꯐꯥꯎꯕꯁꯨ ꯑꯩꯈꯣꯏꯒꯤ ꯁꯞꯄꯣꯔꯠ ꯇꯧꯕꯤꯔꯤ ꯆꯦꯅꯦꯜ ꯑꯁꯤꯕꯨ ꯁꯨꯝ ꯃꯌꯥꯝꯅ ꯅꯨꯡꯁꯤꯕꯤꯔꯤ, ꯃꯈꯥ ꯇꯥꯅꯁꯨ ꯅꯨꯡꯁꯤꯕꯤꯌꯨ꯫ ꯌꯥꯝ ꯊꯨꯅ 100K subscriber ꯌꯧꯕꯁꯨ ꯉꯝꯕ ꯑꯣꯏꯖꯒꯦ꯫ ꯃꯣꯔꯅꯤꯡ ꯋꯥꯛ, thanks ꯗ ꯃꯦꯁ ꯔꯥꯁꯤꯒ ꯆꯥꯟꯅꯔꯣꯏꯗ꯭ꯔꯣ? ꯃꯣꯔꯅꯤꯡ ꯋꯥꯛꯀꯤꯗꯣ ꯃꯦꯁ ꯔꯥꯁꯤꯗꯤ ꯆꯥꯟꯅꯗꯦ꯫ ꯑꯣꯀꯦ, ꯑꯗꯨꯒ ꯁꯤꯡꯍꯖꯤꯠ, ꯑꯣꯀꯦ, ꯁꯤꯡꯍꯖꯤꯠꯀꯤ ꯀꯃꯦꯟꯁꯤꯅꯤ ꯑꯩꯅ ꯄꯥꯕ ꯌꯥꯝ ꯅꯨꯡꯉꯥꯏꯖꯕꯗꯤ꯫ ꯑꯩꯕꯨ ꯈ꯭ꯋꯥꯏ ꯅꯨꯡꯁꯤꯖꯕ, ꯑꯩ ꯌꯥꯝ ꯅꯨꯡꯉꯥꯏꯖꯩ꯫ ꯃꯌꯥꯝ ꯂꯥꯏꯛ ꯇꯧꯕ ꯀꯥꯎꯕꯤꯒꯅꯨ꯫ ꯂꯥꯏꯛꯁꯦ ꯏꯇꯧ ꯇꯧꯗꯦꯗ꯫ ꯃꯌꯥꯝꯁꯦ ꯏꯆꯤꯜ ꯏꯅꯥꯎꯁꯤꯡ ꯁꯤꯌꯥꯔꯁꯨ ꯇꯧꯕꯤꯌꯨ꯫ 100K ꯈꯔ ꯊꯨꯅ ꯌꯧꯍꯜꯂꯁꯦ ꯏꯌꯥꯝꯕꯒꯤ ꯆꯦꯅꯦꯜꯁꯦ꯫ Thank you so much꯫ ꯁꯤꯅꯅꯦ ꯁꯤꯡꯍꯖꯤꯠꯀꯤ ꯆꯦꯅꯦꯜ, ꯀꯩꯅꯣꯁꯦ, ꯀꯃꯦꯟꯁꯦ ꯌꯥꯝ ꯄꯥꯕ ꯅꯨꯡꯉꯥꯏꯖꯩꯅ ꯍꯥꯏꯖꯕꯁꯤꯀꯣ꯫ ꯁꯤꯡꯍꯖꯤꯠꯅ ꯍꯦꯛ ꯑꯩꯒꯤ ꯑꯦꯕ꯭ꯔꯤ ꯂꯥꯏꯚ ꯈꯨꯗꯤꯡꯃꯛꯇ ꯁꯨꯃꯥꯏꯅ ꯑꯩꯒꯤ ꯄꯨꯛꯅꯤꯡ ꯊꯧꯒꯠꯄꯤꯕ ꯑꯃꯁꯨꯡ ꯃꯌꯥꯝꯗ ꯑꯩꯒꯤ ꯀꯩꯅꯣꯁꯤꯁꯨ, ꯑꯩꯒꯤ ꯆꯦꯅꯦꯜꯁꯤ ꯑꯦꯛꯁꯄꯣꯖ ꯇꯧꯕꯤꯕꯒꯤ ꯖꯁ ꯑꯩꯈꯣꯏ ꯁꯤꯝꯄꯜ ꯀꯃꯦꯟ, ꯌꯥꯝꯅ ꯑꯩꯅ ꯊꯃꯣꯏꯗ ꯇꯛ ꯇꯛ ꯌꯩꯖꯕ ꯌꯥꯝ ꯄꯥꯝꯖꯕ ꯀꯃꯦꯟ ꯌꯥꯝ ꯂꯥꯛꯑꯦ꯫ ꯑꯗꯨꯅ ꯑꯩꯒꯤ ꯂꯥꯏꯚꯇꯗꯤ ꯁꯤꯡꯍꯖꯤꯠ ꯂꯥꯛꯄꯁꯦ ꯌꯥꯝ ꯅꯨꯡꯉꯥꯏꯖꯩ ꯍꯥꯏꯇꯥꯔꯦ꯫ ꯑꯁꯦꯡꯕꯒꯤꯁꯨ ꯃꯌꯥꯝ 100K subscriber ꯈꯔ ꯊꯨꯅ ꯌꯧꯍꯟꯕꯤꯌꯣ꯫ ꯑꯩꯒꯤ ꯒꯤꯐ ꯑꯦꯋꯦꯁꯤ ꯄꯤꯅꯤꯡꯕꯅ ꯌꯥꯗ꯭ꯔꯦ ꯍꯥꯏꯇꯥꯔꯦ꯫ ꯇꯤꯅꯥ ꯅꯥꯎꯔꯦꯝ, ꯅꯥꯎꯔꯦꯝ ꯗ ꯄꯛꯏ ꯍꯥꯏꯔꯤꯔꯥ? ꯄꯥꯛꯑꯦ, ꯑꯣꯀꯦ, ꯄꯥꯛꯑꯦ꯫ ꯄꯥꯛꯄꯒꯤ ꯑꯣꯏꯔꯗꯤ ꯈꯔ ꯐꯩ꯫ ꯑꯗꯨꯒ ꯃꯇꯨꯝ ꯑꯣꯏꯅ ꯂꯩꯕꯗꯣ, ꯑꯗꯨꯕꯨꯗꯤ ꯐꯠꯇꯦ ꯍꯥꯏꯕꯗ, ꯑꯗꯨꯗꯤ ꯈꯤꯇꯪ ꯐꯕ ꯋꯥꯠꯂꯤꯀꯣ꯫ ꯃꯅꯥꯎ ꯌꯨꯝꯈꯥꯏꯕꯝ, ꯕ꯭ꯔꯣ, ꯀꯩ ꯃꯊꯦꯜ ꯆꯥꯔꯒꯦ? ꯑꯩ ꯀꯥꯡꯁꯣꯏ ꯆꯥꯖꯔꯦ꯫ ꯕꯤꯄꯤꯟ ꯋꯥꯔꯤꯕꯝ, ꯑꯣꯏꯒꯤ ꯂꯥꯏꯕꯛ ꯃꯊꯛꯇ ꯁꯝꯕ꯭ꯔꯨ ꯑꯅꯤ ꯊꯨꯡꯕꯁꯦ ꯀꯩꯗꯧꯒꯦ? ꯂꯥꯏꯕꯛꯀꯤ ꯑꯣꯏꯒꯦꯔꯥ, ꯄꯤꯁꯨꯝꯒꯤ ꯑꯣꯏꯒꯦꯔꯥ, ꯃꯊꯛꯇꯕꯨ ꯂꯩꯔꯗꯤ ꯈꯔ ꯐꯩ꯫ Then, ꯑꯗꯨꯒ ꯇꯥ ꯀꯕꯣꯛꯂꯩ ꯏꯅꯥꯎꯆꯥ, ꯑꯁꯦꯡꯕꯒꯤ ꯇꯥ ꯀꯕꯣꯛꯂꯩ ꯏꯅꯥꯎꯆꯥ ꯑꯣꯏꯔꯤꯕ꯭ꯔꯥ, ꯑꯣꯏꯔꯤꯕ ꯖꯥꯠꯂꯥ ꯈꯪꯗ꯭ꯔꯦ꯫ ꯑꯃꯗꯤ ꯂꯥꯛꯑꯦ, ꯇꯥ ꯀꯕꯣꯛꯂꯩ ꯏꯅꯥꯎꯆꯥ ꯍꯥꯏꯅ꯫ ꯀꯀꯥ, ꯈꯨꯠ ꯑꯣꯏꯒꯤ ꯈꯨꯗꯣꯝꯕꯤꯗ ꯁꯝꯕ꯭ꯔꯨ ꯊꯨꯡꯕꯁꯤ ꯀꯩꯗꯧꯒꯦ? ꯈꯨꯠ ꯑꯣꯏꯒꯤ ꯈꯨꯗꯣꯝꯕꯤꯗꯀꯣ, ꯑꯣꯏꯒꯤ ꯈꯨꯗꯣꯝꯕꯤꯗ ꯁꯝꯕ꯭ꯔꯨ ꯊꯨꯡꯕꯁꯦ, ꯃꯁꯤ ꯅꯨꯄꯥ ꯑꯣꯏꯔꯒꯅ ꯅꯨꯄꯤꯗꯣ ꯈꯔ ꯑꯩꯈꯣꯏꯒꯤ ꯁꯨꯝ ꯃꯃꯤꯠ ꯌꯥꯝ ꯀꯟꯕꯤ ꯂꯩꯅꯤ, ꯏꯆꯝ ꯆꯝꯕꯗꯤ ꯃꯥꯜꯂꯒ ꯑꯗꯨꯒꯨꯝꯕ ꯈꯔ ꯇꯧꯒꯟꯕꯅꯤ꯫ ꯃꯅꯥꯎ ꯌꯨꯝꯈꯥꯏꯕꯝ, ꯑꯩꯒꯤ ꯀꯟꯌꯥꯒꯤ ꯌꯦꯡꯕꯤꯔꯛꯑꯣ꯫ ꯅꯨꯄꯥꯒꯤ ꯀꯟꯌꯥ ꯑꯣꯏꯕ ꯇꯥꯔꯒꯗꯤꯀꯣ, ꯃꯄꯨꯡ ꯑꯣꯏꯅ ꯅꯨꯄꯥꯒꯤ ꯀꯟꯌꯥ ꯑꯣꯏꯕ ꯇꯥꯔꯗꯤ ꯀꯟꯌꯥ ꯃꯁꯥꯃꯛ ꯌꯥꯔꯅꯤ ꯅꯨꯄꯤꯅ꯫ ꯑꯗꯨꯒ ꯅꯨꯄꯤꯅ ꯕ꯭ꯔꯤꯁꯤꯛ, ꯙꯅꯨ, ꯃꯤꯅ, ꯃꯤꯊꯨꯟ, ꯀꯔꯀꯠ ꯍꯥꯏꯕꯁꯤꯡꯁꯤ ꯌꯥꯝ ꯄꯛꯅꯩ ꯍꯥꯏꯇꯥꯔꯦ꯫ Then ꯀꯥꯏ ꯌꯧꯔꯦ? ꯀꯃꯦꯟ ꯀꯥꯎꯔꯦ꯫ ꯑꯣꯀꯦ, ꯇꯤꯅꯥ ꯅꯥꯎꯔꯦꯝ, ꯅꯥꯎꯔꯦꯝ, ꯅꯥꯎꯔꯦꯝ꯫ ꯗꯥ, ꯌꯥꯝ ꯅꯨꯡꯉꯥꯏꯖꯔꯦ꯫ Okay, thank you so much. ꯑꯕꯨꯖꯝ ꯑꯞꯁꯔꯥ, ꯑꯣꯀꯦ, ꯑꯞꯁꯔꯥ ꯑꯃꯨꯛ ꯂꯥꯛꯑꯦ, ꯌꯥꯝ ꯅꯨꯡꯉꯥꯏꯖꯩ꯫ ꯚꯤꯔꯒꯣꯁꯤꯗꯤ ꯀꯔꯤꯒꯤ ꯆꯥꯅꯩ? ꯑꯣꯀꯦ꯫ ꯚꯤꯔꯒꯣꯁꯦ, ꯀꯔꯀꯠ ꯌꯥꯔꯦ, ꯀꯟꯌꯥ ꯌꯥꯔꯦ, ꯇꯨꯂꯥ, ꯃꯀꯔ, ꯃꯦꯁ ꯍꯥꯏꯁꯤꯡꯁꯤꯀꯣ꯫ ꯑꯗꯨꯒ ꯂꯥꯟꯉꯝ ꯃꯩꯇꯩ, ꯅꯨꯄꯥꯒꯤ ꯈꯨꯗꯥꯡ ꯌꯦꯠ ꯑꯣꯏꯗ ꯁꯝꯕ꯭ꯔꯨ ꯊꯨꯡꯕꯁꯦ ꯀꯩꯗꯧꯒꯦ? ꯅꯨꯄꯥꯒꯤ ꯈꯨꯗꯥꯡ ꯑꯣꯏ ꯌꯦꯠꯇ, ꯈꯨꯗꯥꯡꯁꯤ ꯀꯗꯥꯏꯋꯥꯏ ꯖꯒꯥꯗꯅꯣ ꯑꯝꯇꯪ ꯍꯥꯏꯕꯤꯔꯛꯑꯣ꯫ ꯔꯣꯃꯤꯇꯥ ꯊꯧꯗꯥꯝ ꯃꯦꯁꯦꯖ ꯄꯥꯒꯦ ꯇꯧꯕ ꯀꯛꯈ꯭ꯔꯦ꯫ ꯃꯅꯥꯎ ꯌꯨꯝꯈꯥꯏꯕꯝ, ꯕ꯭ꯔꯣ, ꯑꯩꯒꯤ ꯅꯥꯇꯣꯟ ꯌꯦꯠꯀꯤ ꯀꯥꯔꯛꯇ ꯁꯝꯕ꯭ꯔꯨ ꯊꯨꯡꯉꯦ, ꯀꯃꯥꯏꯅ ꯇꯧꯗꯣꯏꯅꯣ? ꯀꯩꯁꯨ ꯀꯥꯏꯔꯣꯏ, ꯑꯩ ꯀꯩꯅꯣꯝꯇ ꯍꯥꯏꯖꯒꯦ꯫ ꯁꯝꯕ꯭ꯔꯨꯒꯤꯁꯦ, ꯁꯝꯕ꯭ꯔꯨꯒꯤ ꯃꯄꯨꯡ ꯑꯣꯏꯅ ꯁꯝꯕ꯭ꯔꯨꯁꯦ, ꯁꯝꯕ꯭ꯔꯨ ꯂꯩꯕꯒꯤ ꯐꯣꯜꯁꯦ ꯑꯩ ꯊꯥꯒꯠꯆꯈ꯭ꯔꯦ ꯍꯥꯏꯇꯥꯔꯦ꯫ ꯊꯥꯒꯠꯆꯈ꯭ꯔꯦ꯫ ꯏꯄꯤꯁꯣꯠ 10 ꯊꯣꯛꯅ ꯑꯍꯥꯟꯕꯗꯒꯤꯅ 10 ꯐꯥꯎꯕꯁꯤꯗ ꯃꯈꯜ ꯀꯣꯛꯇꯒꯤꯅ ꯈꯣꯡ ꯐꯥꯎꯗ ꯂꯩꯕ ꯂꯣꯏꯅ, ꯏꯚꯟ ꯍꯦꯛ ꯍꯛꯆꯥꯡ ꯃꯅꯨꯡꯒꯤ ꯄꯥꯔꯠꯇꯒꯤ ꯀꯔꯤꯗꯒꯤ ꯂꯣꯏꯅ ꯁꯝꯕ꯭ꯔꯨ ꯂꯩꯕ ꯃꯈꯩ ꯃꯗꯨꯒꯤ ꯐꯣꯜꯁꯦ ꯂꯣꯏꯅ ꯇꯥꯡꯀꯛ 10 ꯊꯣꯛꯅ ꯁꯦꯝꯖꯈ꯭ꯔꯕꯅꯦ꯫ ꯑꯩꯒꯤ ꯄ꯭ꯂꯦꯂꯤꯁꯇ ꯆꯪꯕꯤꯔꯀꯥꯟꯗ ꯁꯝꯕ꯭ꯔꯨꯒꯤ ꯐꯣꯜ ꯍꯥꯏꯅ ꯆꯪꯕꯤꯔꯣ, ꯑꯗꯨꯗ ꯁꯝꯕ꯭ꯔꯨꯒꯤ ꯃꯈꯩ ꯂꯣꯏ ꯊꯣꯛꯂꯛꯑꯅꯤ ꯍꯥꯏꯇꯥꯔꯦ ꯀꯣ꯫ ꯑꯝꯇ ꯌꯦꯡꯃꯤꯟꯅꯁꯦ ꯑꯗꯨꯃꯥꯏꯅ꯫ ꯑꯣꯀꯦ, ꯕꯤꯄꯤꯟ ꯋꯥꯔꯤꯕꯝ, ꯅꯨꯄꯥ ꯀꯔꯀꯠꯁꯤ ꯀꯔꯤꯒ ꯄꯛꯅꯕꯒꯦ? ꯅꯨꯄꯥꯅ ꯀꯔꯀꯠ ꯑꯣꯏꯕ ꯇꯥꯔꯒꯗꯤꯀꯣ, ꯅꯨꯄꯥꯅ ꯀꯔꯀꯠ ꯑꯣꯏꯕ ꯇꯥꯔꯒꯗꯤ ꯀꯔꯀꯠ, ꯀꯟꯌꯥ, ꯇꯨꯂꯥ, ꯃꯀꯔ, ꯃꯦꯁ, ꯕ꯭ꯔꯤꯁ ꯍꯥꯏꯔꯤꯁꯤꯡꯁꯦ ꯄꯛꯅꯒꯅꯤ꯫ ꯇꯤꯅꯥ ꯅꯥꯎꯔꯦꯝ, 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 ꯗꯥ ꯃꯤꯠꯇ ꯁꯝꯕ꯭ꯔꯨ ꯊꯨꯡꯕꯁꯦ ꯀꯩꯗꯧꯒꯦ? ꯃꯤꯠꯇ ꯁꯤꯁꯨ ꯖꯒꯥ ꯂꯩ, ꯃꯤꯠꯀꯤ ꯖꯒꯥ ꯂꯩ ꯍꯥꯏꯇꯥꯔꯦꯀꯣ꯫ ꯃꯤꯠꯀꯤ ꯖꯒꯥꯗꯨꯒꯤ ꯃꯇꯨꯡ ꯏꯟꯅ ꯐꯣꯜꯁꯨ ꯑꯗꯨꯝ ꯂꯩꯕꯅꯦ꯫ ꯊꯣꯏꯅ ꯑꯀꯥꯏꯕꯗꯤ ꯑꯝꯇ ꯂꯩꯇꯕꯅꯤꯀꯣ꯫ ꯃꯅꯤꯃꯇꯨꯝ ꯌꯨꯝꯈꯥꯏꯕꯝ, ꯏꯌꯥꯝꯕ ꯅꯨꯄꯥꯅ ꯖꯥꯃꯤꯅꯤ ꯑꯣꯏꯕꯁꯦ ꯀꯔꯝꯕ? ꯀꯥꯎꯅꯔꯦ ꯑꯃꯨꯛ꯫ ꯂꯥꯡꯉꯝ, ꯈꯨꯖꯦꯡ ꯃꯄꯥ, ꯑꯁ, ꯀꯕꯣꯛꯂꯩ ꯏꯅꯥꯎꯆꯥ, ꯀꯕꯣꯛꯂꯩ ꯏꯅꯥꯎꯆꯥꯁꯨ ꯂꯥꯛꯑꯦ꯫ ꯀꯃꯦꯟꯁꯤ ꯃꯊꯪ ꯃꯊꯪ ꯂꯥꯛꯈ꯭ꯔꯦ ꯇꯧꯔꯤꯁꯦ, ꯑꯥ ꯌꯧꯈ꯭ꯔꯦ꯫ ꯌꯦꯠꯀꯤ ꯈꯨꯗꯣꯝꯕꯤ꯫ ꯔꯣꯃꯤꯇꯥ ꯊꯧꯗꯥꯝ, ꯃꯊꯛꯇ ꯏꯈꯤꯕꯗꯣ ꯍꯥꯏꯕꯤꯔꯛꯇꯕ ꯁꯣꯏꯔꯦ ꯕꯕꯥ, ꯍꯥꯏꯒꯦ ꯇꯧꯕꯅꯤ꯫ ꯑꯣ ꯍꯣ ꯍꯣ, ꯀꯛꯈꯤꯕꯗꯣ ꯔꯣꯃꯤꯇꯥꯒꯤ ꯉꯁꯥꯏꯒꯤꯗꯣ꯫ Okay, okay, okay. Then ꯃꯅꯥꯎ ꯌꯨꯝꯈꯥꯏꯕꯝ, ꯏꯌꯥꯝꯕ ꯅꯨꯄꯥꯅ ꯀꯟꯌꯥ ꯑꯣꯏꯕꯁꯦ ꯀꯩꯗꯧꯒꯦ? ꯅꯨꯄꯥꯅ ꯀꯟꯌꯥ ꯑꯣꯏꯕ ꯀꯩꯁꯨ ꯀꯥꯏꯗꯦꯗꯅ, ꯅꯨꯄꯤꯁꯨ ꯀꯟꯌꯥ ꯑꯣꯏꯕ ꯐꯩ꯫ ꯑꯗꯨꯒ ꯕ꯭ꯔꯤꯁꯤꯛ ꯂꯧꯕ ꯐꯩ, ꯙꯅꯨ, ꯃꯤꯟꯅ, ꯃꯤꯊꯨꯟ, ꯀꯔꯀꯠ ꯍꯥꯏꯔꯤꯁꯤꯡꯁꯦ ꯐꯩ꯫ ꯑꯣꯀꯦ꯫ Then ꯑꯗꯨꯒ ꯀꯗꯥꯏ ꯌꯧꯈ꯭ꯔꯕꯅꯣ? ꯀꯥꯎꯔꯦꯅꯦꯍꯦ꯫ ꯀꯥꯎꯔꯦ, ꯀꯥꯎꯔꯦ, ꯀꯥꯎꯔꯦ꯫ ꯀꯗꯥꯏ ꯌꯧꯈ꯭ꯔꯦ? ꯀꯗꯥꯏ ꯌꯧꯈ꯭ꯔꯦ? ꯑꯣꯀꯦ꯫ ꯕꯤꯄꯤꯟ ꯋꯥꯔꯤꯕꯝ, ꯏꯌꯥꯝꯕꯁꯦ ꯄꯨꯡ ꯀꯌꯥꯗ ꯑꯌꯥꯝꯕ ꯇꯨꯝꯒꯦ? ꯑꯩ ꯌꯥꯝ ꯊꯦꯡ ꯊꯦꯡ ꯇꯨꯝꯃꯦꯗ, ꯄꯨꯡ 12 ꯑꯗꯨꯋꯥꯏꯗ ꯑꯗꯨꯝ ꯇꯨꯝꯃꯦ, 11:30ꯗꯩꯅ 12 ꯐꯥꯎꯗ ꯁꯨꯝ ꯇꯨꯝꯃꯦ ꯍꯥꯏꯇꯥꯔꯦ꯫ ꯑꯌꯥꯝꯕ ꯊꯕꯛ ꯌꯥꯝꯃꯦ꯫ ꯔꯥꯝ ꯔꯥꯃꯦ ꯍꯨꯏꯗ꯭ꯔꯣꯝ, ꯌꯦꯠꯀꯤ ꯈꯨꯗꯣꯝꯕꯤ, ꯍꯥꯏꯗꯤ ꯈꯨꯇꯨꯝ ꯇꯥꯁꯤꯟꯕꯒꯤ ꯑꯇꯣꯡꯕꯁꯤꯗ ꯀꯩꯗꯧꯋꯦ ꯍꯥꯏꯕꯅꯣ ꯑꯗꯨꯝ ꯍꯥꯏꯕꯤꯔꯛꯑꯣ꯫ ꯁꯨꯅꯤꯇꯤ ꯕꯂꯥ ꯂꯥꯏꯃꯌꯨꯝ, ꯑꯩꯒꯤ ꯏꯆꯥꯅꯨꯄꯥꯒꯤ ꯈꯗꯥꯡꯗ ꯁꯝꯕ꯭ꯔꯨ ꯑꯆꯧꯕ ꯑꯃ ꯊꯨꯡꯉꯤ꯫ ꯐꯕ꯭ꯔꯥ ꯑꯣꯔ ꯐꯠꯇꯕ꯭ꯔꯥ? ꯁꯝꯕ꯭ꯔꯨ ꯑꯆꯧꯕꯗꯨꯗꯤ ꯈꯤꯇꯪ ꯐꯕ ꯋꯥꯠꯄꯅꯤꯀꯣ꯫ ꯑꯗ ꯅꯨꯄꯤꯅ ꯀꯟꯌꯥ ꯑꯣꯏꯕꯁꯤ ꯑꯝꯇ ꯍꯥꯏꯕꯤꯔꯣ꯫ ꯅꯨꯄꯤꯅ ꯀꯟꯌꯥ ꯑꯣꯏꯕꯁꯦ, ꯃꯁꯤꯒ ꯆꯥꯟꯅꯕ ꯅꯨꯄꯥꯗꯤ, ꯈꯨꯗꯝ ꯑꯣꯏꯅ ꯀꯟꯌꯥ ꯑꯣꯏꯕ ꯇꯥꯔꯒꯗꯤ, ꯀꯔꯀꯠ ꯌꯥꯔꯦ꯫ ꯑꯗꯨꯒ ꯀꯟꯌꯥ ꯃꯆꯥꯁꯨ ꯌꯥꯔꯦ꯫ Then ꯑꯗꯨꯒ ꯕ꯭ꯔꯤꯁꯤꯛ ꯌꯥꯔꯦ, ꯙꯅꯨ ꯌꯥꯔꯦ꯫ ꯑꯁꯨꯝꯅ ꯈꯥꯏꯗꯣꯛꯑꯦ꯫ Then ꯑꯗꯨꯒ ꯔꯣꯃꯤꯇꯥ ꯊꯧꯗꯥꯝ, ꯃꯊꯛꯀꯤꯗꯣ ꯄꯥꯕꯤꯔꯛꯑꯣ ꯀꯀꯥ꯫ ꯄꯥꯗꯤ ꯄꯥꯖꯈ꯭ꯔꯕꯅꯤꯗ, ꯔꯣꯃꯤꯇꯥ ꯊꯧꯗꯥꯝꯒꯤꯁꯦ ꯀꯥꯏ ꯌꯥꯎꯈ꯭ꯔꯦ? ꯔꯣꯃꯤꯇꯥ ꯊꯧꯗꯥꯝꯒꯤ ꯀꯃꯦꯟ ꯃꯊꯛꯀꯤ ꯄꯥꯕꯤꯔꯛꯑꯣ ꯍꯥꯏꯁꯦ ꯀꯔꯝꯕꯅꯣ? ꯃꯥꯡꯈ꯭ꯔꯦ, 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 ꯃꯥꯡꯈ꯭ꯔꯦ꯫ ꯃꯊꯛꯀꯤ ꯏꯈꯤꯕꯗꯣ ꯏꯔꯛꯇꯕ ꯁꯣꯏꯔꯦ ꯕꯕꯥ, ꯍꯥꯏꯒꯗꯕꯅꯤ꯫ ꯍꯥꯏꯒꯦ ꯇꯧꯕꯅꯤ꯫ ꯑꯣꯀꯦ꯫ ꯒ꯭ꯌꯥꯟ ꯇꯥꯗ꯭ꯔꯦ꯫ ꯂꯥꯟꯉꯝ ꯃꯩꯇꯩ, ꯂꯝꯇꯥ ꯊꯥꯡꯖꯗ ꯄꯣꯛꯄꯁꯦ ꯀꯩꯗꯧꯒꯦ? ꯅꯨꯄꯥꯅꯤ꯫ ꯊꯣꯏꯗꯣꯛꯅ ꯀꯥꯏꯕ ꯂꯩꯇꯦ꯫ Will ꯈꯔ ꯀꯟꯒꯅꯤ꯫ ꯑꯣꯀꯦ, ꯏꯌꯥꯝꯕ, ꯑꯩꯗꯤ ꯁꯖꯤꯕꯨ ꯊꯥꯗ ꯄꯣꯛꯑꯦ, ꯀꯃꯥꯏꯅ ꯇꯧꯗꯣꯏꯅꯣ? ꯀꯩꯁꯨ ꯀꯥꯏꯕ ꯂꯩꯇꯦꯀꯣ꯫ ꯍꯧꯖꯤꯛ ꯀꯕꯣꯛꯂꯩ ꯏꯅꯥꯎꯆꯥ, ꯀꯀꯥ, ꯅꯨꯄꯤꯒꯤ ꯈꯨꯠ ꯌꯦꯠꯀꯤ ꯈꯨꯕꯥꯛꯇ ꯁꯝꯕ꯭ꯔꯨ꯫ ꯁꯤ ꯀꯩꯗꯧꯒꯦ? ꯈꯨꯕꯥꯛꯇ ꯊꯨꯡꯕꯒꯤꯁꯨ ꯃꯐꯝ ꯖꯒꯥ ꯂꯩ꯫ ꯈꯨꯕꯥꯛꯅ ꯍꯦꯟꯅ ꯍꯦꯛꯇ ꯀꯃꯟ ꯑꯣꯏꯅ ꯂꯧꯈꯤꯕ ꯌꯥꯗꯕ ꯈꯔ ꯂꯩꯀꯣ꯫ ꯑꯣꯀꯦ꯫ ꯑꯣꯀꯦ, ꯀꯥꯏ ꯌꯧꯈ꯭ꯔꯦ? ꯑꯕꯤ ꯀꯕꯤꯇꯥ ꯁꯥꯄꯝ꯫ Okay, welcome back to my channel. ꯑꯕꯤ ꯀꯕꯤꯇꯥ ꯂꯥꯛꯑꯦ, ꯌꯥꯝ ꯅꯨꯡꯉꯥꯏꯖꯩ꯫ ꯑꯕꯖꯣ ꯑꯞꯁꯔꯥ, ꯇꯥꯃꯣ, ꯑꯩꯒꯤ ꯅꯨꯄꯥꯁꯦ ꯁꯤꯡꯍꯅꯤ, ꯑꯗꯨ ꯀꯃꯥꯏꯅ ꯇꯧꯅꯤ? ꯇꯧꯅꯤ, ꯀꯥꯏꯅꯒꯗ꯭ꯔꯥ? ꯅꯨꯡꯗꯤ ꯅꯨꯡꯁꯤ, ꯑꯗꯨꯕꯨ ꯅꯨꯄꯤꯗꯤ ꯀꯌꯥ ꯁꯨꯒꯅꯤ? ꯊꯋꯥꯏꯗꯤ ꯋꯥꯔꯦꯗ꯫ ꯍꯧꯖꯤꯛ ꯀꯔꯤ ꯇꯧꯕ ꯌꯥꯒꯦ? ꯑꯕꯨꯖꯝ ꯑꯞꯁꯔꯥ, ꯁꯤ ꯍꯦꯛ ꯂꯣꯏꯕꯒ, ꯂꯥꯏꯚ ꯂꯣꯏꯕꯒ ꯁꯨꯝ ꯀꯃꯦꯟ ꯊꯥꯔꯛꯑꯣ ꯀꯣ, ꯑꯗꯨꯒ ꯋꯥꯔꯤ ꯁꯨꯝ ꯁꯥꯟꯅꯔꯁꯨ ꯌꯥꯅꯤ, ꯀꯩꯁꯨ ꯀꯥꯏꯕ ꯂꯩꯇꯦ꯫ ꯑꯗꯨꯒ ꯇꯥꯟꯅꯁꯤ ꯁꯨꯝ ꯀꯣ꯫ ꯑꯗꯨꯒ ꯍꯪꯁꯥ ꯁꯤꯡꯍ, ꯅꯨꯡꯉꯥꯏꯔꯤꯕꯣ ꯀꯀꯥ? ꯑꯣꯀꯦ, ꯅꯨꯡꯉꯥꯏꯖꯔꯤ ꯁꯤꯡꯍ꯫ ꯃꯅꯤ ꯃꯇꯨꯝ ꯌꯨꯝꯈꯥꯏꯕꯝ, ꯏꯌꯥꯝꯕ, ꯅꯨꯄꯥꯅ ꯖꯥꯃꯤꯅꯤ ꯑꯣꯏꯕꯁꯦ ꯀꯩꯅꯣ ꯄꯤꯒꯦ? ꯃꯊꯛꯇꯁꯨ ꯍꯥꯏꯖꯈ꯭ꯔꯕꯅꯤꯀꯣ꯫ ꯑꯣꯀꯦ, ꯇꯤꯅꯥ ꯅꯥꯎꯔꯦꯝ, ꯅꯪ ꯀꯩ ꯃꯊꯦꯜ ꯆꯥꯔꯒꯦ? ꯑꯩ ꯀꯥꯡꯁꯣꯏ ꯆꯥꯖꯔꯦ꯫ ꯀꯣꯟꯖꯦꯡꯕꯝ ꯆꯤꯡꯂꯦꯟ, ꯑꯕꯤ ꯀꯕꯤꯇꯥ, ꯃꯆꯟ ꯄꯣꯡ ꯍꯋꯥꯏ꯫ ꯑꯣꯀꯦ꯫ ꯁꯔꯠ ꯁꯤꯡ ꯆꯕꯨꯡꯕꯝ, ꯕ꯭ꯔꯣ, ꯅꯨꯄꯥꯅ ꯙꯅꯨꯅꯤ, ꯀꯔꯝꯕ ꯅꯨꯄꯤꯒꯤ ꯔꯥꯁꯤꯅ ꯍꯦꯟꯅ ꯆꯥꯟꯅꯕꯒꯦ? ꯅꯨꯄꯥꯅ ꯙꯅꯨ꯫ ꯅꯨꯄꯥꯅ ꯙꯅꯨ ꯑꯣꯏꯕ ꯇꯥꯔꯒꯗꯤ, ꯙꯅꯨ ꯃꯁꯥ ꯌꯥꯔꯦ, ꯀꯨꯝꯚ ꯌꯥꯔꯦ, ꯃꯤꯅ, ꯀꯟꯌꯥ, ꯇꯨꯂꯥ ꯍꯥꯏꯔꯤꯁꯤꯡꯁꯤꯒ ꯆꯥꯟꯅꯒꯗꯧꯕꯀꯣ꯫ ꯑꯣꯀꯦ꯫ ꯍꯤꯗꯪꯃꯌꯨꯝ ꯕꯤꯗ꯭ꯌꯥꯔꯥꯅꯤ ꯍꯥꯏꯕꯀꯣ꯫ ꯑꯣꯀꯦ꯫ ꯅꯨꯄꯤꯅ ꯃꯤꯊꯨꯟ, ꯅꯨꯄꯥꯅ ꯁꯤꯡꯍ꯫ ꯅꯨꯄꯥꯅ ꯁꯤꯡꯍ, ꯅꯨꯄꯤꯅ ꯃꯤꯊꯨꯟ ꯍꯥꯏꯒꯗꯕ꯫ ꯅꯨꯄꯥꯅ, ꯑꯣꯀꯦ, ꯃꯤꯊꯨꯟ ꯄꯛꯅꯩ꯫ ꯑꯣꯀꯦ, ꯀꯌꯥ ꯌꯧꯈ꯭ꯔꯦ? ꯇꯤꯅꯥꯊꯣꯏ, ꯅꯨꯄꯤꯅ ꯃꯦꯁ ꯔꯥꯁꯤ ꯑꯣꯏꯕꯁꯦ ꯀꯩꯗꯧꯒꯦ? ꯅꯨꯄꯤꯅ ꯃꯦꯁ ꯔꯥꯁꯤ ꯑꯣꯏꯕꯒꯤ ꯁꯤ ꯇꯧꯋꯦ ꯍꯥꯏꯕ ꯊꯣꯏꯅ ꯂꯩꯇꯦꯀꯣ, ꯁꯨꯝ ꯐꯩ꯫ ꯔꯣꯃꯤꯇꯥ ꯊꯧꯗꯥꯝ, ꯁꯤꯡꯍꯖꯤꯠꯀ ꯊꯦꯡꯅꯕꯅꯤ ꯍꯥꯏꯔ ꯊꯪꯅꯕꯅꯤ ꯍꯥꯏꯔ? ꯑꯣꯀꯦ꯫ ꯏꯕꯨꯡ ꯆꯤꯡꯂꯦꯟ ꯂꯩꯔꯝꯃꯤꯔꯣ? ꯑꯣꯀꯦ, ꯑꯕꯤ ꯀꯕꯤꯇꯥꯅ ꯍꯪꯕꯤꯔꯛꯂꯤ꯫ ꯇꯥ ꯀꯕꯣꯛꯂꯩ ꯏꯅꯥꯎꯆꯥꯅ ꯈꯨꯕꯤꯒ ꯈꯨꯗꯣꯝꯕꯤꯒ ꯑꯅꯤꯒꯤ ꯀꯥꯔꯛꯇꯅꯤ꯫ ꯑꯣꯀꯦ, ꯐꯖꯅ ꯑꯩꯒꯤ ꯀꯩꯅꯣꯗꯣ, ꯕ꯭ꯂꯣꯛꯁꯤꯡꯗꯣ ꯍꯥꯟꯅ ꯌꯦꯡꯕꯤꯔꯣ, ꯑꯗꯨꯗ ꯗꯥꯎꯠ ꯂꯩꯔꯒꯗꯤ ꯀꯃꯦꯟ, ꯃꯦꯁꯦꯖ ꯊꯥꯕꯤꯔꯛꯑꯣꯀꯣ꯫ Then ꯑꯗꯨꯒ ꯂꯥꯟꯉꯝ ꯃꯩꯇꯩ, ꯂꯥꯟꯉꯝ ꯃꯩꯇꯩ, ꯅꯨꯄꯤꯒꯤ ꯈꯨꯖꯦꯡ ꯑꯅꯤꯗ ꯁꯝꯕ꯭ꯔꯨ ꯊꯨꯡꯕꯁꯦ ꯀꯩꯗꯧꯒꯦ? ꯑꯝꯇ ꯍꯥꯏꯕꯤꯌꯨ꯫ ꯈꯨꯖꯦꯡ ꯑꯅꯤꯗ ꯀꯩꯁꯨ ꯀꯥꯏꯕ ꯂꯩꯇꯦꯀꯣ꯫ ꯀꯣꯟꯖꯦꯡꯕꯝ ꯆꯤꯡꯂꯦꯟ, ꯍꯣꯏ, ꯂꯩꯔꯝꯃꯦ, ꯂꯩꯔꯝꯃꯤꯅꯦ, ꯑꯕꯤ ꯀꯕꯤꯇꯥ ꯃꯆꯟ꯫ ꯑꯣꯀꯦ, ꯄꯨꯡꯈꯥꯏ ꯑꯃꯗꯤ ꯇꯧꯒꯦ ꯈꯟꯕꯅꯤ, ꯑꯗꯨꯕꯨ ꯋꯥꯒꯗꯧ ꯃꯥꯜꯂꯦ꯫ ꯑꯣꯀꯦ꯫ ꯑꯣꯀꯦ, ꯃꯌꯥꯝ ꯂꯥꯏꯚ ꯂꯣꯏꯁꯤꯜꯂꯁꯦ꯫ ꯊꯕꯛꯁꯦ ꯌꯥꯝ ꯆꯠꯂꯨꯕꯒꯤ ꯑꯩꯁꯨ ꯈꯔ ꯋꯥꯔꯦ꯫ ꯑꯣꯀꯦ, ꯃꯌꯥꯝꯁꯨ ꯀꯃꯦꯟ ꯊꯥꯗ꯭ꯔꯦ꯫ ꯑꯗꯨꯅꯗꯤ ꯉꯥꯏꯍꯥꯛꯇꯪ ꯂꯥꯏꯟꯁꯨ ꯇꯠꯂꯨꯕꯅ ꯃꯔꯝ ꯑꯣꯏꯔꯒ ꯇꯠꯂꯤꯉꯩꯁꯤꯗ ꯑꯩꯈꯣꯏ ꯂꯣꯏꯁꯤꯟꯃꯤꯟꯅꯍꯧꯔꯁꯦ꯫ ꯃꯊꯪꯒꯤ ꯅꯨꯃꯤꯠꯇ ꯂꯥꯏꯚꯁꯤ ꯐꯖꯅ ꯃꯄꯨꯡ ꯐꯥꯅ ꯃꯇꯝ ꯁꯥꯡꯅ ꯇꯧꯃꯤꯟꯅꯁꯦ ꯍꯥꯏꯇꯥꯔꯦꯀꯣ꯫ ꯉꯁꯤꯒꯤꯗꯤ ꯑꯩ ꯃꯇꯥꯡ ꯑꯁ꯭ꯋꯥꯏꯗ ꯇꯦꯟꯁꯤꯟꯖꯔꯒꯦ꯫ ꯃꯌꯥꯝ ꯏꯁꯥꯗ ꯈꯤꯇꯪ ꯑꯩꯁꯨ ꯇꯨꯝꯅꯤꯡꯕꯒꯤ ꯀꯩꯅꯣꯝ ꯂꯥꯛꯑꯦ, ꯆꯠꯂꯨꯕ ꯃꯌꯥꯝꯗꯨꯅ꯫ ꯑꯗꯨ ꯍꯥꯏꯁꯦ, ꯑꯩ ꯂꯥꯏꯚꯁꯤ ꯂꯣꯏꯁꯤꯟꯖꯒꯦ꯫ ꯃꯌꯥꯝꯅ ꯍꯪꯕꯤꯅꯤꯡꯕꯁꯤꯡꯗꯣ ꯑꯩꯒꯤ ꯀꯃꯦꯟꯗ ꯁꯨꯝ, ꯁꯣꯔꯤ, ꯋꯥꯆꯞꯇ ꯍꯪꯕꯤꯔꯣ꯫ ꯑꯩ ꯋꯥꯆꯞ ꯅꯝꯕꯔ ꯍꯥꯏꯖꯔꯝꯒꯦ, 7005983396꯫ ꯅꯝꯕꯔ ꯑꯃꯨꯛꯀ ꯍꯥꯏꯖꯒꯦ, 7005983396꯫ ꯑꯣꯀꯦ, ꯑꯩ ꯃꯄꯥꯟꯗ ꯒꯥꯔꯤꯁꯨ ꯏꯟꯈꯠꯇ꯭ꯔꯤ, ꯑꯗꯨꯒ ꯁꯨꯝ ꯂꯣꯏꯁꯤꯜꯂ ꯆꯪꯉꯒ ꯃꯌꯥꯝꯅ ꯍꯪꯕꯤꯔꯛꯄ ꯋꯥꯆꯞꯇ ꯂꯣꯏꯅ ꯈꯨꯝꯖꯔꯛꯀꯦ꯫ ꯅꯩꯅꯔꯁꯦ, ꯈꯪꯃꯤꯟꯅꯕ ꯌꯥꯕ ꯂꯣꯏ ꯈꯪꯃꯤꯟꯅꯔꯁꯦ꯫ ꯈꯪꯍꯧꯕ ꯍꯩꯍꯧꯕꯁꯤꯅ ꯑꯩꯈꯣꯏꯒꯤ ꯑꯐꯕ ꯀꯥꯟꯅꯕ ꯑꯃ ꯑꯣꯏꯒꯅꯤ꯫ ꯑꯣꯀꯦ ꯃꯌꯥꯝ, ꯒꯨꯗ ꯕꯥꯏ꯫